ꯑꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨ꯫ ꯃꯃꯥꯡꯒꯤ ꯚꯤꯗꯤꯑꯣꯗ ꯅꯖꯔ ꯆꯪꯕ ꯃꯇꯝꯗ ꯁꯣꯟꯒꯗꯕ ꯗꯨꯋꯥ ꯑꯃꯗꯤ ꯀꯔꯤꯒꯨꯝꯕ ꯑꯩꯈꯣꯏꯅ ꯑꯇꯣꯞꯄ ꯃꯐꯝ ꯑꯃꯗꯒꯤ ꯈꯨꯗꯣꯡꯊꯤꯕ ꯅꯪꯂꯒꯅꯤ ꯍꯥꯏꯅ ꯑꯀꯤꯕ ꯐꯥꯎꯕ ꯃꯇꯝꯗ ꯀꯔꯝꯕ ꯗꯨꯋꯥ ꯁꯣꯟꯒꯅꯤ ꯑꯃꯗꯤ ꯑꯇꯣꯞꯄ ꯗꯨꯋꯥ ꯈꯔ ꯑꯃꯒ ꯄꯨꯟꯅ ꯚꯤꯗꯤꯑꯣ ꯁꯦꯝꯂꯒ ꯑꯞꯂꯣꯗ ꯇꯧꯖꯈ꯭ꯔꯦ꯫ ꯀꯔꯤꯒꯨꯝꯕ ꯍꯥꯏꯔꯤꯕ ꯚꯤꯗꯤꯑꯣ ꯑꯗꯨꯕꯨ ꯑꯗꯣꯝꯅ ꯌꯦꯡꯕꯤꯗ꯭ꯔꯤꯕ ꯑꯣꯏꯔꯒꯗꯤ ꯄꯤꯔꯤꯕ ꯂꯤꯡꯛ ꯑꯁꯤꯗ ꯅꯠꯇ꯭ꯔꯒꯅ ꯆꯦꯅꯦꯜ ꯑꯁꯤꯗ ꯆꯪꯕꯤꯔꯒ ꯚꯤꯗꯤꯑꯣ ꯂꯤꯁꯇ ꯂꯦꯇꯦꯁ ꯚꯤꯗꯤꯑꯣ ꯑꯗꯨꯕꯨ ꯌꯦꯡꯕꯤꯌꯨ꯫ ꯃꯃꯥꯡꯒꯤ ꯚꯤꯗꯤꯑꯣ ꯑꯗꯨꯒꯤ ꯃꯈꯥ ꯇꯥꯔꯛꯄ ꯑꯣꯏꯅ ꯉꯁꯤꯒꯤ ꯚꯤꯗꯤꯑꯣ ꯑꯁꯤꯗ ꯑꯇꯣꯞꯄ ꯀꯥꯟꯅꯔꯕ ꯗꯨꯋꯥ ꯗꯔꯨꯗ ꯈꯔ ꯄꯟꯖꯒꯦ꯫ ꯃꯃꯥꯡꯒꯤ ꯚꯤꯗꯤꯑꯣꯗ ꯗꯨꯋꯥ ꯃꯉꯥ ꯑꯥꯔꯊꯒ ꯂꯣꯏꯅꯅ ꯑꯃꯗꯤ ꯃꯗꯨꯒꯤ ꯃꯇꯤꯛ ꯃꯒꯨꯟꯒ ꯂꯣꯏꯅꯅ ꯇꯥꯛꯆꯈ꯭ꯔꯦ꯫ ꯍꯥꯏꯔꯤꯕ ꯑꯗꯨꯒꯤ ꯃꯈꯥ ꯆꯠꯊꯔꯛꯄ ꯑꯣꯏꯅ ꯚꯤꯗꯤꯑꯣ ꯑꯁꯤꯗ ꯇꯔꯨꯛꯁꯨꯕ ꯗꯨꯋꯥ ꯑꯗꯨ ꯄꯟꯖꯔꯤ꯫ ꯗꯨꯋꯥ ꯑꯗꯨꯗꯤ ꯐꯠꯇꯕ ꯅꯖꯔ ꯆꯪꯕꯗꯒꯤ ꯍꯤꯡꯅꯕꯒꯤ ꯗꯨꯋꯥꯅꯤ꯫ ꯍꯥꯏꯔꯤꯕ ꯗꯨꯋꯥ ꯑꯗꯨꯗꯤ "اللهم بارك فيه ولا تضره، اللهم بارك فيه ولا تضره"꯫ ꯃꯁꯤꯒꯤ ꯑꯥꯔꯊꯗꯤ, ꯍꯣ ꯑꯜꯂꯥꯍ, ꯃꯁꯤꯗ ꯕꯔꯀꯠ ꯄꯤꯅꯕꯤꯌꯨ ꯑꯃꯁꯨꯡ ꯑꯋꯥꯕꯗꯒꯤ ꯀꯟꯕꯤꯌꯨ꯫ ꯃꯁꯤꯒꯤ ꯃꯇꯤꯛ ꯃꯒꯨꯟꯒꯤ ꯃꯇꯥꯡꯗ ꯑꯁꯨꯝꯅ ꯂꯥꯛꯏ ꯃꯗꯨꯗꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯀꯔꯤꯒꯨꯝꯕ ꯀꯅꯥꯒꯨꯝꯕ ꯑꯃꯒꯤ ꯃꯊꯛꯇ ꯅꯖꯔ ꯆꯪꯒꯅꯤ ꯍꯥꯏꯕꯒꯤ ꯑꯀꯤꯕ ꯐꯥꯎꯕ ꯃꯇꯝꯗ ꯃꯍꯥꯛ ꯁꯜꯂꯜꯂꯥꯍꯨ ꯑꯂꯩꯍꯤ ꯋꯁꯜꯂꯝꯅ ꯃꯁꯤꯒꯤ ꯗꯨꯋꯥ ꯑꯁꯤ ꯁꯣꯟꯕꯤꯔꯝꯃꯤ꯫ ꯇꯔꯦꯠꯁꯨꯕ ꯗꯨꯋꯥꯗ ꯑꯋꯥ ꯑꯅꯪ ꯀꯥꯏꯊꯣꯛꯄꯤꯅꯕꯒꯤ ꯗꯨꯋꯥ꯫ ꯗꯨꯋꯥ ꯑꯗꯨꯗꯤ "يا حي يا قيوم برحمتك أستغيث، يا حي يا قيوم برحمتك أستغيث"꯫ ꯃꯁꯤꯒꯤ ꯑꯥꯔꯊꯗꯤ, ꯍꯣ ꯃꯇꯝ ꯆꯨꯞꯄꯗ ꯍꯤꯡꯗꯨꯅ ꯂꯩꯕ ꯃꯄꯨ, ꯄꯨꯝꯅꯃꯛꯄꯨ ꯁꯦꯟꯅꯕꯤꯔꯤꯕ ꯃꯄꯨ, ꯑꯩꯅ ꯅꯍꯥꯛꯀꯤ ꯔꯍꯃꯠꯀꯤ ꯊꯥꯖꯕꯒ ꯂꯣꯏꯅꯅ ꯅꯍꯥꯛꯉꯣꯟꯗꯒꯤ ꯃꯇꯦꯡ ꯅꯤꯖꯔꯤ꯫ ꯃꯁꯤꯒꯤ ꯃꯇꯤꯛ ꯃꯒꯨꯟꯒꯤ ꯃꯇꯥꯡꯗ ꯑꯁꯨꯝꯅ ꯂꯥꯛꯏ ꯃꯗꯨꯗꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯗ ꯀꯔꯤꯒꯨꯝꯕ ꯑꯋꯥꯕ ꯅꯠꯇ꯭ꯔꯒꯅ ꯅꯨꯡꯉꯥꯏꯇꯕ ꯑꯃ ꯊꯣꯛꯂꯕ ꯃꯇꯝꯗ ꯃꯁꯤꯒꯤ ꯗꯨꯋꯥ ꯑꯁꯤ ꯁꯣꯟꯕꯤꯔꯝꯃꯤ ꯍꯥꯏꯅ꯫ ꯃꯔꯝ ꯑꯁꯤꯅ ꯑꯩꯈꯣꯏꯗꯁꯨ ꯀꯔꯤꯒꯨꯝꯕ ꯑꯋꯥꯕ ꯑꯃ ꯊꯣꯛꯂꯔꯕ ꯅꯠꯇ꯭ꯔꯒꯅ ꯀꯔꯤꯒꯨꯝꯕ ꯅꯨꯡꯉꯥꯏꯇꯕ ꯑꯃ ꯂꯥꯛꯄ ꯃꯇꯝꯗ ꯈꯨꯗꯛꯇ ꯑꯩꯈꯣꯏꯅ ꯃꯁꯤꯒꯤ ꯗꯨꯋꯥ ꯑꯁꯤ ꯌꯥꯝꯅ ꯇꯣꯏꯅ ꯁꯣꯟꯒꯗꯕꯅꯤ꯫ ꯅꯤꯄꯥꯟꯁꯨꯕꯗ, ꯐꯠꯇꯕꯁꯤꯡꯒꯤ ꯐꯠꯇꯕꯗꯒꯤ ꯉꯥꯛꯊꯣꯛꯄꯤꯅꯕꯒꯤ ꯗꯨꯋꯥ꯫ ꯗꯨꯋꯥ ꯑꯗꯨꯗꯤ, "اللهم اكفنيهم بما شئت، اللهم اكفنيهم بما شئت"꯫ ꯃꯁꯤꯒꯤ ꯑꯥꯔꯊꯗꯤ, ꯍꯣ ꯑꯜꯂꯥꯍ, ꯅꯍꯥꯛꯅ ꯑꯩꯒꯤꯗꯃꯛꯇ ꯃꯈꯣꯏꯁꯤꯡ ꯑꯁꯤꯒꯤ ꯃꯥꯏꯀꯩꯗꯒꯤ ꯑꯣꯛꯂꯕ ꯑꯣꯏꯍꯟꯕꯤꯌꯨ, ꯅꯍꯥꯛꯅ ꯄꯥꯝꯕ ꯑꯗꯨꯒꯤ ꯃꯑꯣꯡꯗ꯫ ꯍꯥꯏꯕꯗꯤ, ꯅꯍꯥꯛꯅ ꯄꯥꯝꯕ ꯅꯤꯌꯝ ꯑꯗꯨꯗ ꯑꯩꯕꯨ ꯃꯈꯣꯏ ꯑꯁꯤꯗꯒꯤ ꯀꯟꯕꯤꯌꯨ ꯍꯥꯏꯕꯅꯤ꯫ ꯃꯁꯤꯒꯤ ꯃꯇꯤꯛ ꯃꯒꯨꯟꯒꯤ ꯃꯇꯥꯡꯗ ꯑꯁꯨꯝꯅ ꯂꯥꯛꯏ, ꯃꯗꯨꯗꯤ ꯃꯁꯤꯒꯤ ꯗꯨꯋꯥ ꯑꯁꯤ ꯁꯣꯟꯕ ꯃꯔꯝꯗꯒꯤ ꯐꯠꯇꯕꯁꯤꯡꯒꯤ ꯐꯠꯇꯕ ꯑꯗꯨꯗꯒꯤ ꯍꯤꯐꯥꯖꯠ ꯑꯣꯏꯒꯅꯤ ꯍꯥꯏꯅ꯫ ꯃꯥꯄꯟꯁꯨꯕꯗ, ꯗꯨꯅꯤꯌꯥ ꯑꯃꯁꯨꯡ ꯑꯥꯈꯤꯔꯠꯇ ꯅꯨꯡꯉꯥꯏ ꯌꯥꯏꯐꯕ ꯐꯪꯅꯕꯒꯤꯗꯃꯛꯇ ꯈ꯭ꯋꯥꯏꯗꯒꯤ ꯍꯦꯟꯅ ꯐꯕ ꯗꯨꯋꯥꯅꯤ꯫ ꯗꯨꯋꯥ ꯑꯗꯨꯗꯤ, "اللهم إني أسألك العافية والمعافاة في الدنيا والآخرة. اللهم إني أسألك العافية والمعافاة في الدنيا والآخرة"꯫ ꯃꯁꯤꯒꯤ ꯑꯥꯔꯊꯗꯤ, ꯍꯣ ꯑꯜꯂꯥꯍ, ꯑꯩꯅ ꯅꯍꯥꯛꯉꯣꯟꯗꯒꯤ ꯗꯨꯅꯤꯌꯥ ꯑꯃꯁꯨꯡ ꯑꯥꯈꯤꯔꯠꯀꯤ ꯅꯨꯡꯉꯥꯏꯕ ꯑꯗꯨꯕꯨ ꯅꯤꯖꯔꯤꯕꯅꯤ꯫ ꯃꯁꯤꯒꯤ ꯃꯇꯤꯛ ꯃꯒꯨꯟꯒꯤ ꯃꯇꯥꯡꯗ ꯑꯁꯨꯝꯅ ꯂꯥꯛꯏ, ꯃꯗꯨꯗꯤ ꯃꯤꯑꯣꯏ ꯑꯃꯅ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯂꯥꯛꯂꯗꯨꯅ ꯑꯁꯨꯝꯅ ꯍꯪꯒꯠꯆꯔꯝꯃꯤ, ꯃꯗꯨꯗꯤ, ꯍꯣ ꯑꯜꯂꯥꯍꯒꯤ ꯔꯁꯨꯜ, ꯈ꯭ꯋꯥꯏꯗꯒꯤ ꯍꯦꯟꯅ ꯐꯕ ꯗꯨꯋꯥ ꯑꯁꯤ ꯀꯔꯝꯕꯅꯣ? ꯃꯍꯥꯛ ꯁꯜꯂꯜꯂꯥꯍꯨ ꯑꯂꯩꯍꯤ ꯋꯁꯜꯂꯝꯅ ꯃꯁꯤꯒꯤ ꯗꯨꯋꯥ ꯑꯁꯤ ꯅꯤꯖꯅꯕꯒꯤ ꯇꯥꯛꯄꯤꯔꯝꯃꯤ꯫ ꯃꯊꯪꯒꯤ ꯅꯨꯃꯤꯠꯇꯁꯨ ꯃꯍꯥꯛꯅ ꯂꯥꯛꯂꯗꯨꯅ ꯍꯥꯏꯔꯤꯕ ꯋꯥꯍꯪ ꯑꯁꯤꯃꯛ ꯍꯪꯂꯝꯃꯤ꯫ ꯃꯍꯥꯛ ꯁꯜꯂꯜꯂꯥꯍꯨ ꯑꯂꯩꯍꯤ ꯋꯁꯜꯂꯝꯅ ꯃꯉꯣꯟꯗ ꯃꯁꯤꯒꯤ ꯗꯨꯋꯥ ꯑꯁꯤꯃꯛ ꯇꯥꯛꯄꯤꯔꯝꯃꯤ꯫ ꯃꯊꯪꯒꯤ ꯑꯍꯨꯝꯁꯨꯕ ꯅꯨꯃꯤꯠꯇ ꯃꯍꯥꯛꯅ ꯑꯃꯨꯛꯀ ꯍꯟꯅ ꯂꯥꯛꯂꯗꯨꯅ ꯃꯁꯤꯒꯤ ꯋꯥꯍꯪ ꯑꯁꯤꯃꯛ ꯍꯪꯂꯝꯃꯤ꯫ ꯃꯇꯝ ꯑꯗꯨꯗ ꯃꯍꯥꯛ ꯁꯜꯂꯜꯂꯥꯍꯨ ꯑꯂꯩꯍꯤ ꯋꯁꯜꯂꯝꯅ ꯃꯁꯤꯒꯤ ꯗꯨꯋꯥ ꯑꯁꯤ ꯇꯥꯛꯄꯤꯔꯝꯃꯤ ꯑꯃꯁꯨꯡ ꯑꯁꯨꯝꯅ ꯍꯥꯏꯕꯤꯔꯝꯃꯤ, ꯅꯍꯥꯛꯅ ꯗꯨꯅꯤꯌꯥ ꯑꯃꯁꯨꯡ ꯑꯥꯈꯤꯔꯠꯀꯤ ꯅꯨꯡꯉꯥꯏꯕ ꯑꯗꯨ ꯐꯪꯂꯕ ꯃꯇꯨꯡꯗꯗꯤ ꯅꯍꯥꯛ ꯃꯥꯏ ꯄꯥꯛꯂꯦ ꯍꯥꯏꯅ꯫ 10ꯁꯨꯕ ꯗꯨꯋꯥꯗ ꯗꯤꯟ ꯑꯃꯁꯨꯡ ꯑꯥꯈꯤꯔꯠꯀꯤ ꯐꯤꯇꯅꯥꯁꯤꯡꯗꯒꯤ ꯍꯤꯡꯅꯕꯒꯤ ꯗꯨꯋꯥ꯫ ꯃꯁꯤꯒꯤ ꯗꯨꯋꯥ ꯑꯁꯤꯁꯨ ꯑꯩꯈꯣꯏꯅ ꯇꯠꯇꯅ ꯅꯤꯖꯕ ꯇꯉꯥꯏ ꯐꯗꯦ꯫ ꯗꯨꯋꯥ ꯑꯗꯨꯗꯤ, اللهم إنا نعوذ بك أن نرجع على أعقابنا أو نفتن عن ديننا. اللهم إنا نعوذ بك أن نرجع على أعقابنا أو نفتن عن ديننا. ꯃꯁꯤꯒꯤ ꯑꯔꯊꯗꯤ, ꯍꯣ ꯑꯜꯂꯥꯍ, ꯑꯩꯈꯣꯏꯅ ꯅꯍꯥꯛꯀꯤ ꯃꯇꯦꯡ ꯅꯤꯖꯔꯤ ꯋꯥꯐꯝ ꯑꯁꯤꯗꯒꯤ, ꯃꯗꯨꯗꯤ ꯑꯩꯈꯣꯏꯅ ꯑꯩꯈꯣꯏꯒꯤ ꯈꯣꯡ ꯑꯁꯦ ꯑꯣꯟꯅ ꯇꯩꯅ ꯆꯠꯈꯤꯕꯗꯒꯤ, ꯅꯠꯇ꯭ꯔꯒꯅ ꯑꯩꯈꯣꯏꯒꯤ ꯗꯤꯟꯒꯤ ꯃꯥꯃꯂꯥꯗ ꯐꯤꯇꯅꯥꯗ ꯇꯥꯕꯗꯒꯤ ꯀꯟꯕꯤꯅꯕꯒꯤꯗꯃꯛ꯫ ꯀꯔꯤꯒꯨꯝꯕ ꯗꯨꯋꯥ ꯑꯁꯤ ꯐꯥꯗ꯭ꯔꯤ ꯐꯥꯎꯕꯗꯤ ꯌꯦꯡꯉꯒ ꯑꯗꯨꯃꯛ ꯇꯠꯇꯅ ꯁꯣꯜꯂꯕꯁꯨ ꯀꯔꯤꯁꯨ ꯀꯥꯏꯗꯦ꯫ ꯑꯁꯨꯝꯅ ꯇꯠꯇꯅ ꯁꯣꯟꯕ ꯃꯔꯝꯗꯒꯤ ꯏꯟꯁꯥꯜꯂꯥꯍ ꯁꯣꯏꯗꯅ ꯗꯨꯋꯥ ꯑꯁꯤ ꯆꯤꯟꯐꯥ ꯇꯧꯒꯅꯤ꯫ ꯑꯁꯨꯝꯅ ꯑꯇꯣꯞꯄ ꯗꯨꯋꯥꯁꯤꯡꯕꯨꯁꯨ ꯆꯤꯟꯐꯥ ꯄꯨꯗ꯭ꯔꯤꯕ ꯐꯥꯎꯕꯗꯤ ꯑꯗꯨꯃꯛ ꯌꯦꯡꯗꯨꯅ ꯁꯣꯟꯕꯒꯤ ꯍꯩꯅꯕꯤ ꯊꯝꯒꯗꯕꯅꯤ꯫ ꯑꯩꯈꯣꯏꯅ ꯀꯔꯤꯒꯨꯝꯕ ꯌꯦꯡꯂꯒ ꯇꯠꯇꯅ ꯑꯗꯨꯃꯛ ꯁꯣꯟꯗꯨꯅ ꯂꯩꯕ ꯇꯥꯔꯒꯗꯤ, ꯃꯁꯥ ꯃꯇꯣꯝꯇꯅ ꯑꯗꯨꯃꯛ ꯍꯥꯏꯔꯤꯕ ꯗꯨꯋꯥꯁꯤꯡ ꯑꯁꯤ ꯆꯤꯟꯐꯥ ꯄꯨꯈꯤꯒꯅꯤ꯫ ꯃꯁꯤꯒꯤ ꯗꯨꯋꯥ ꯑꯁꯤꯒꯤ ꯃꯇꯤꯛ ꯃꯒꯨꯟꯒꯤ ꯃꯇꯥꯡꯗ ꯑꯁꯨꯝꯅ ꯂꯥꯛꯏ, ꯃꯗꯨꯗꯤ ꯍꯌꯦꯡ ꯑꯥꯈꯤꯔꯠꯇ ꯍꯧꯖꯦ ꯀꯧꯁꯔꯗ ꯐꯔꯤꯁꯇꯥꯁꯤꯡꯅ ꯃꯤꯑꯣꯏ ꯈꯔꯕꯨ ꯏꯜꯂꯗꯨꯅ ꯖꯍꯟꯅꯝꯒꯤ ꯃꯥꯏꯀꯩꯗ ꯄꯨꯗꯨꯅ ꯆꯠꯀꯅꯤ꯫ ꯍꯥꯏꯔꯤꯕ ꯑꯗꯨ ꯎꯕ ꯃꯇꯝꯗ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯕꯤꯒꯅꯤ, ꯃꯗꯨꯗꯤ ꯃꯈꯣꯏꯁꯤꯡ ꯑꯁꯤꯗꯤ ꯑꯩꯒꯤ ꯎꯝꯃꯠꯁꯤꯡꯅꯤ꯫ ꯃꯗꯨꯗ ꯃꯍꯥꯛ ꯁꯜꯂꯜꯂꯥꯍꯨ ꯑꯂꯩꯍꯤ ꯋꯁꯜꯂꯝꯗ ꯑꯁꯨꯝꯅ ꯍꯥꯏꯒꯅꯤ, ꯃꯗꯨꯗꯤ ꯅꯍꯥꯛꯅ ꯗꯨꯅꯤꯌꯥꯗꯒꯤ ꯍꯟꯈ꯭ꯔꯕ ꯃꯇꯨꯡꯗ ꯃꯈꯣꯏꯅ ꯗꯤꯟ ꯑꯁꯤꯕꯨ ꯃꯥꯡꯍꯟꯈꯤ ꯑꯃꯁꯨꯡ ꯑꯅꯧ ꯑꯅꯧꯕ ꯋꯥꯐꯝꯁꯤꯡ ꯄꯨꯁꯤꯜꯂꯛꯈꯤ꯫ ꯃꯇꯧ ꯑꯁꯨꯝꯅ ꯃꯈꯣꯏ ꯃꯈꯣꯡꯅ ꯑꯣꯟꯅ ꯇꯩꯅ ꯆꯠꯂꯗꯨꯅ ꯖꯍꯟꯅꯝꯗ ꯇꯥꯈꯤꯒꯅꯤ꯫ ꯑꯁꯤꯒꯨꯝꯂꯕ ꯇꯝꯊꯤꯔꯕ ꯐꯤꯕꯝꯁꯤꯡ ꯑꯁꯤꯗꯒꯤ ꯀꯟꯕꯤꯅꯕꯒꯤꯗꯃꯛꯇ ꯍꯖꯔꯠ ꯏꯕꯅꯦ ꯃꯂꯤꯀꯥ ꯔꯍꯃꯇꯨꯜꯂꯥꯍ ꯑꯂꯩꯅ ꯃꯁꯤꯒꯤ ꯗꯨꯋꯥ ꯑꯁꯤ ꯁꯣꯟꯕꯤꯔꯝꯃꯤ꯫ ꯍꯥꯏꯔꯤꯕ ꯗꯨꯋꯥꯁꯤꯡ ꯑꯁꯤ ꯑꯩꯈꯣꯏꯅ ꯇꯠꯇꯅ ꯁꯣꯟꯅꯕ ꯍꯣꯠꯅꯁꯤ, ꯑꯃꯗꯤ ꯀꯔꯤꯒꯨꯝꯕ ꯆꯤꯟꯐꯥ ꯄꯨꯗꯕ ꯇꯥꯔꯒꯗꯤ ꯁ꯭ꯀ꯭ꯔꯤꯟꯁꯣꯠ ꯂꯧꯕꯤꯔꯒ ꯅꯠꯇ꯭ꯔꯒꯅ ꯚꯤꯗꯤꯑꯣ ꯑꯁꯤꯕꯨ ꯄꯣꯖ ꯇꯧꯕꯤꯔꯒ ꯍꯟꯅ ꯍꯟꯅ ꯄꯥꯅꯕ ꯍꯣꯠꯅꯁꯤ꯫ ꯑꯁꯤꯒꯨꯝꯅ ꯀꯥꯟꯅꯔꯕ ꯑꯇꯣꯞꯄ ꯗꯨꯋꯥ ꯀꯌꯥ ꯑꯃ ꯃꯊꯪꯒꯤ ꯚꯤꯗꯤꯑꯣꯁꯤꯡꯗ ꯂꯥꯛꯈꯤꯒꯅꯤ꯫ ꯀꯔꯤꯒꯨꯝꯕ ꯑꯗꯣꯝꯅ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯁꯕꯁꯀ꯭ꯔꯥꯏꯕ ꯇꯧꯁꯤꯟꯕꯤꯌꯨ ꯑꯃꯁꯨꯡ ꯕꯦꯜ ꯑꯥꯏꯀꯟ ꯅꯝꯕꯤꯌꯨ, ꯃꯔꯝꯗꯤ ꯃꯊꯪꯒꯤ ꯑꯅꯧꯕ ꯗꯨꯋꯥꯁꯤꯡ ꯑꯃꯗꯤ ꯚꯤꯗꯤꯑꯣꯁꯤꯡ ꯂꯥꯛꯄ ꯃꯇꯝꯗ ꯑꯗꯣꯝꯒꯤ ꯃꯣꯕꯥꯏꯜꯗ ꯅꯣꯇꯤꯐꯤꯀꯦꯁꯟ ꯂꯥꯛꯅꯕꯒꯤꯗꯃꯛꯇ, ꯑꯃꯁꯨꯡ ꯑꯁꯤꯒꯨꯝꯂꯕ ꯀꯥꯟꯅꯔꯕ ꯚꯤꯗꯤꯑꯣꯁꯤꯡ ꯑꯁꯤꯕꯨ ꯑꯇꯣꯞꯄꯁꯤꯡꯗꯁꯨ ꯁꯤꯌꯔ ꯇꯧꯕꯤꯗꯨꯅ ꯃꯈꯣꯏꯗꯁꯨ ꯈꯪꯍꯟꯕꯤꯌꯨ ꯑꯃꯗꯤ ꯃꯈꯣꯏꯗꯁꯨ ꯗꯨꯋꯥꯁꯤꯡ ꯑꯁꯤ ꯁꯣꯜꯍꯟꯕꯤꯗꯨꯅ ꯑꯗꯣꯝ ꯑꯗꯣꯝꯁꯨ ꯁꯋꯥꯕ ꯇꯥꯟꯕꯤꯅꯕ ꯍꯣꯠꯅꯕꯤꯌꯨ꯫ ꯑꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨꯍ꯫